ꯂꯣꯂꯪꯒꯤ ꯍꯥꯞꯄꯤꯈ꯭ꯔꯦ꯫ ꯂꯣꯂꯪꯒꯤꯗꯤ ꯐꯖꯕ ꯍꯥꯞꯈ꯭ꯔꯕꯅꯦ꯫ ꯇꯞꯅ ꯀꯥꯞꯄ ꯃꯥꯜꯂꯦ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯊꯥꯎ ꯍꯥꯟꯕꯗꯁꯨ ꯌꯦꯡꯍꯧꯗ ꯌꯥꯗꯦꯀꯣ꯫ ꯂꯨꯄꯥ ꯀꯌꯥꯗꯒꯤ ꯍꯥꯟꯒꯦꯅꯣꯁꯦꯀꯣ, ꯖꯦꯔꯣꯗꯒꯤ ꯍꯥꯟꯒꯦꯔꯥ ꯑꯩꯉꯣꯟꯗ ꯀꯣ꯫ ꯄꯝ ꯈꯔꯗꯤ, "ꯁꯤ ꯌꯦꯡꯕꯤꯌꯨ" ꯍꯥꯏꯔꯛꯄ ꯄꯝ ꯈꯔꯗꯤ ꯑꯗꯨꯝ ꯂꯩꯀꯣ꯫ ꯌꯥꯝ ꯇꯥꯡꯅ ꯊꯣꯛꯑꯦ꯫ ꯍꯥꯟꯗ꯭ꯔꯤꯀꯥꯟꯗ "ꯁꯤ ꯃꯤꯇꯔ ꯗꯥꯎꯟ ꯇꯧꯔꯤꯁꯦ ꯑꯝꯇ ꯌꯦꯡꯕꯤꯌꯨꯕ" ꯍꯥꯏꯕ ꯄꯝ ꯈꯔꯗꯤ ꯂꯩ꯫ ꯑꯇꯩꯗꯤ ꯗꯛ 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 ꯀꯥꯞꯁꯤꯜꯂꯤꯀꯣ꯫ ꯑꯗꯨꯅ ꯌꯦꯡꯍꯧꯗ ꯌꯥꯄꯣꯠꯇꯦꯀꯣ꯫ ꯀꯌꯥꯗꯒꯤ ꯀꯥꯞꯈꯤꯅꯣꯗꯣ꯫ ꯈꯔ ꯑꯗꯨꯝ ꯕ꯭ꯂꯐ ꯇꯧꯕ ꯄꯝꯁꯨ ꯑꯗꯨꯝ ꯂꯩꯇꯕ ꯅꯠꯇꯦꯀꯣ꯫ ꯑꯗꯨꯅ ꯃꯥ ꯑꯝꯇ ꯕꯤꯁꯅꯨꯄꯨꯔꯗꯨꯗ ꯐꯠ ꯂꯥꯎ ꯊꯥꯗꯔꯝꯈꯤꯒꯦ꯫ ꯉꯔꯥꯡꯗꯤ ꯑꯩꯈꯣꯏ ꯇꯣꯟꯗꯣꯟꯕ ꯍꯣꯏ ꯆꯠꯈ꯭ꯔꯦꯗꯅ, ꯑꯗꯨ ꯃꯈꯥꯁꯨ ꯑꯩ ꯕ꯭ꯂꯣꯛꯁꯨ ꯅꯝꯗ꯭ꯔꯦꯅ꯫ ꯚꯤꯗꯤꯑꯣ ꯀꯣꯜ ꯇꯧꯕ ꯏꯕꯥꯅꯤ ꯉꯁꯥꯏ ꯆꯥ ꯊꯛꯏꯀꯥꯟꯗ ꯃꯥꯆꯧꯕꯤ ꯎꯕꯗ ꯍꯥꯏꯔꯒ ꯃꯈꯨꯠꯅ ꯂꯥꯝꯃꯛꯑꯦ, ꯂꯧ ꯍꯥꯏꯗꯤ ꯄꯝꯕꯤꯌꯨ ꯍꯥꯏꯕꯗ, ꯑꯗꯨꯒ ꯄꯤꯔ ꯀꯞꯄꯤꯅꯦ, ꯈꯪꯉꯕ? ꯚꯤꯗꯤꯑꯣ ꯀꯣꯜꯗꯨꯗ ꯄꯤ ꯑꯣꯔ ꯇꯥꯏ ꯀꯞꯄꯤꯅꯦ ꯃꯥꯆꯧꯕꯤ ꯎꯕ ꯀꯥꯟꯗ꯫ ꯑꯗꯨꯅ ꯀꯌꯥꯝ ꯅꯨꯡꯁꯤꯔꯦꯀꯣ꯫ ꯃꯗꯥꯅꯒ ꯀꯞꯄꯛꯄꯗꯨꯗꯤ꯫ ꯁꯨꯏꯗꯤ ꯉꯥꯜꯂꯝꯕꯅꯤꯅꯦ꯫ Good evening, guys. Welcome back to my channel. ꯌꯥꯝ ꯅꯨꯡꯉꯥꯏꯕꯤꯔꯦꯅ ꯈꯜꯂꯤ꯫ ꯇꯣꯟꯗꯣꯟꯕꯁꯦ ꯆꯠꯈ꯭ꯔꯕ ꯀꯥꯟꯗ ꯃꯁꯥꯁꯦ ꯈꯔ ꯅꯨꯡꯉꯥꯏꯇ ꯅꯨꯡꯉꯥꯏꯇ ꯑꯃꯨꯛ ꯑꯥꯗꯁꯨ ꯑꯃꯨꯛ ꯇꯧꯕ ꯍꯥꯏꯇꯥꯔꯦ꯫ ꯃꯁꯥꯁꯦ ꯗꯦꯡꯒꯤ ꯑꯣꯏꯔꯕ꯭ꯔꯥ ꯑꯃꯨꯛꯁꯨ ꯆꯤꯡꯅꯩ ꯀꯣ꯫ ꯉꯁꯥꯏ ꯁꯥꯔꯤ ꯁꯥꯔꯤ ꯇꯧꯔꯒ ꯆꯠꯈꯤꯕꯅꯤꯅ꯫ ꯑꯗꯨꯅ ꯗꯦꯡꯒꯤ ꯑꯣꯏꯔꯕ꯭ꯔꯥ ꯑꯃꯨꯛꯁꯨ ꯆꯤꯡꯅꯕ꯫ ꯑꯗꯣ ꯁꯕꯁꯥꯏꯠ ꯑꯃꯨꯛ ꯇꯧꯕ, ꯑꯃꯨꯛ ꯍꯦꯛ ꯇꯧꯕ, ꯁꯕꯁꯥꯏꯠ ꯇꯧꯕ, ꯑꯃꯨꯛ ꯍꯦꯛ ꯇꯧꯕ꯫ ꯑꯗꯒꯤ ꯅꯨꯡꯉꯥꯏꯇꯗꯅ, ꯑꯗꯒꯤ ꯃꯁꯥꯁꯤꯁꯨ, ꯃꯁꯥꯗꯣ ꯁꯥꯔꯕꯅꯤꯅ ꯑꯩꯈꯣꯏꯅꯗꯤ ꯏꯔꯨꯖꯕꯤꯗ꯭ꯔꯕꯅꯤꯅ ꯐꯨꯔꯤ ꯈꯔ ꯇꯧꯔꯦ ꯍꯥꯏꯕꯀꯣ꯫ ꯑꯗꯣ ꯑꯩꯈꯣꯏ ꯅꯥꯎꯅ ꯑꯥꯗ ꯑꯦꯄꯣꯂꯣ ꯍꯣꯁꯄꯤꯇꯥꯜꯗ ꯄꯨꯔꯒ ꯌꯦꯡꯉꯕꯖꯥꯠꯅꯤ꯫ ꯗꯣꯛꯇꯔꯅ ꯀꯩꯝ ꯇꯧꯔꯣꯏꯗ, ꯁꯤ ꯏꯔꯨꯖꯗꯕꯒꯤꯅꯤ ꯈꯣꯠꯇꯕꯒꯤꯅꯤ, ꯑꯗꯣ ꯃꯥ ꯀꯩꯅꯣ ꯅꯨꯡ ꯇꯧꯕꯗꯨꯅ, ꯗꯦꯡꯒꯤ ꯅꯨꯡ ꯀꯩ ꯀꯔꯤꯝꯇ ꯑꯣꯏꯔꯣꯏ, ꯂꯩꯔꯤꯕ ꯁꯤꯝꯇꯣꯝꯁꯤꯡꯁꯤꯅ ꯍꯥꯏꯔꯛꯄꯗꯒꯤꯗꯤ ꯃꯗꯥꯏꯅ ꯑꯃꯨꯛ ꯐꯔꯦꯗꯅ꯫ ꯐꯔꯀꯥꯟꯗ, ꯅꯠꯇꯦ, ꯃꯗꯥꯏꯅ ꯍꯥꯏꯔꯛꯑꯦ꯫ ꯍꯥꯏꯔꯛꯄꯗꯒꯤꯗꯤ ꯁꯤ 3 ꯗꯦꯖ ꯂꯥꯟꯊꯔꯛꯑꯕꯅꯤꯀꯣ꯫ ꯅꯍꯥꯟ ꯆꯠꯈꯤꯕꯗꯨꯒꯤ ꯅꯨꯃꯤꯠꯇꯨꯒꯤ ꯃꯇꯨꯡꯒꯤ 3 ꯗꯦꯖ ꯂꯥꯟꯊꯔ ꯃꯇꯨꯡꯗꯗꯤ ꯃꯗꯥꯏꯅ ꯇꯧꯕꯗꯒꯤꯗꯤ ꯇꯣꯟꯗꯣꯟꯕꯗꯣ ꯍꯧꯖꯤꯛ ꯂꯣꯏꯅꯃꯛ ꯐꯔꯦ, ꯀꯩꯝ ꯇꯧꯗ꯭ꯔꯦꯀꯣ꯫ ꯃꯗꯨꯗꯨꯃ ꯌꯥꯝ ꯊꯤ ꯅꯨꯡꯉꯥꯏꯔꯦ꯫ ꯑꯗꯨꯅ ꯍꯧꯖꯤꯛ ꯑꯩ ꯚꯤꯗꯤꯑꯣ ꯑꯩꯈꯣꯏꯅ ꯆꯠꯈꯤꯕꯒꯤ ꯕ꯭ꯂꯣꯛꯇꯣ, ꯃꯣꯏꯅ ꯆꯠꯈꯤꯕꯒꯤ ꯕ꯭ꯂꯣꯛꯇꯨꯅꯤ ꯑꯩ ꯍꯧꯖꯤꯛ ꯊꯥꯒꯠꯀꯦꯅ ꯇꯧꯔꯤꯁꯦ꯫ ꯑꯗꯣ ꯁꯤꯒꯤ ꯕ꯭ꯂꯣꯛꯁꯦ ꯌꯦꯡꯕ ꯀꯥꯟꯗ ꯃꯗꯨꯒꯤ ꯕ꯭ꯂꯣꯛꯇꯨ ꯂꯣꯏꯅꯃꯛ ꯌꯦꯡꯕꯤꯔꯝꯃꯅꯤꯅ ꯈꯜꯂꯦ꯫ ꯑꯗꯣ ꯑꯩꯈꯣꯏ ꯅꯦꯇꯣꯟ ꯃꯣꯏ ꯊꯕꯛ ꯑꯃ ꯆꯠꯂꯨꯕ ꯍꯥꯏꯇꯥꯔꯦꯀꯣ꯫ ꯑꯗꯣ ꯆꯥꯛ ꯆꯥꯔꯒ ꯆꯠꯈ꯭ꯔꯣꯅ ꯆꯥꯛ ꯏꯟꯖꯥꯡ ꯑꯃꯨꯛ ꯆꯥꯛꯈꯨꯝꯗ ꯑꯃꯨꯛ ꯆꯪꯈ꯭ꯔꯦ꯫ ꯑꯩꯈꯣꯏ ꯃꯥꯅꯦ, ꯅꯦꯇꯣꯟꯅꯦ, ꯑꯩ ꯅꯨꯄꯤꯅꯦ ꯃꯣꯏ꯫ ꯀꯩꯁꯨꯝ ꯊꯣꯡꯉꯣꯏ꯫ ꯍꯋꯥꯏ ꯑꯃ, ꯏꯔꯣꯝꯕ ꯑꯃ, ꯑꯗꯨꯒ ꯕꯣꯔꯥ ꯑꯃ ꯇꯧꯔꯒ ꯆꯥꯁꯤꯅꯦꯀꯣ꯫ ꯑꯗꯨꯅ ꯑꯩ ꯚꯤꯗꯤꯑꯣ ꯑꯝꯇꯪ, ꯊꯝꯅꯦꯜ ꯑꯝꯇꯪ ꯁꯦꯝꯈꯤꯒꯦꯀꯣ ꯃꯌꯥꯝ꯫ ꯕꯣꯔꯥꯗꯤ ꯑꯩꯅ ꯊꯥꯗꯒꯦꯀꯣ꯫ ꯆꯥꯛ ꯏꯟꯖꯥꯡ ꯊꯣꯡꯕ ꯂꯣꯏ ꯂꯩꯔꯝꯃꯦ, ꯍꯋꯥꯏ ꯊꯣꯡꯕ ꯂꯣꯏꯔꯝꯃꯦ꯫ ꯑꯗꯒꯤ ꯁꯤꯅ ꯀꯩꯅꯣꯒꯤ ꯕꯣꯔꯥ ꯍꯧꯅꯕ ꯕꯦꯁꯣꯟ ꯊꯤꯠꯄ ꯂꯣꯏꯔꯝꯃꯦ꯫ ꯑꯩꯅ ꯑꯂꯨꯒꯤ ꯕꯣꯔꯥ꯫ ꯑꯗꯨꯅꯦ ꯍꯥꯏꯁꯦ, ꯏꯆꯥꯅꯨꯄꯥꯗꯣ ꯃꯣꯏꯗꯤ ꯕꯣꯜ ꯂꯣꯏꯔꯒ ꯃꯃꯥꯟꯅꯕꯒ ꯊꯕꯛ ꯂꯩꯔꯝꯃꯦꯕ꯫ ꯉꯁꯥꯏ ꯃꯥ ꯀꯔꯤꯝ ꯍꯥꯏꯈꯤꯗꯕꯅꯦꯕ ꯑꯩꯅ꯫ ꯕꯣꯜ ꯆꯪꯁꯤꯟꯈ꯭ꯔꯕꯅꯤꯅ꯫ ꯑꯗꯣ ꯑꯩ ꯅꯄꯥꯗꯣ ꯑꯣꯏꯅ ꯐꯣꯟ ꯇꯧꯔꯣ, ꯃꯥ ꯒꯥꯔꯤ ꯊꯧꯔ ꯂꯥꯛꯑꯣ ꯍꯥꯏꯌꯦꯕ꯫ ꯑꯗꯨꯒꯤꯅꯤ ꯃꯦꯁꯦꯖ ꯊꯥꯏꯁꯦ꯫ ꯒꯥꯔꯤ ꯃꯆꯥꯗ꯫ ꯒꯥꯔꯤ ꯃꯆꯥꯗ? ꯑꯩ ꯃꯥꯝꯅ ꯊꯧꯖꯔ ꯂꯥꯛ ꯌꯥꯏꯗꯅ, ꯃꯥꯗꯤ ꯕꯣꯟꯗꯒꯤ ꯍꯜꯂꯛꯑꯒ ꯃꯣꯏ ꯄꯨꯟꯕꯒꯤ ꯂꯩꯔꯝꯃꯦꯕ, ꯍꯜꯂꯛꯇꯕꯤꯗ꯫ ꯑꯗꯨꯗꯤ ꯃꯥꯗꯤ ꯆꯥꯛ ꯆꯥꯕ ꯌꯥꯎꯔꯣꯏꯗꯕ ꯂꯣꯂꯟꯗꯤ? ꯑꯧ, ꯑꯗꯨ ꯉꯁꯥꯏꯒꯤꯗꯤ ꯑꯩ ꯃꯥꯒ ꯄꯥꯎ ꯐꯥꯎꯅ ꯐꯪꯈꯤꯗ꯭ꯔꯦꯗ, ꯃꯥ ꯆꯠꯊꯣꯛꯈ꯭ꯔꯕꯅꯤꯅ ꯐꯣꯟ ꯇꯧꯁꯟ ꯌꯥꯗꯦꯗꯅ꯫ ꯑꯗꯣ ꯑꯩꯅ ꯅꯪ ꯍꯦꯛ ꯐꯣꯟ ꯇꯧ ꯌꯥꯕꯒ ꯇꯧꯔꯛꯑꯣ ꯍꯥꯏꯔꯨꯕꯅꯦ, ꯃꯦꯁꯦꯖ ꯊꯥꯖꯜꯂꯨꯕ꯫ ꯑꯗꯨꯃꯥꯏꯅ ꯍꯥꯏꯕ, ꯑꯗꯨ ꯇꯥꯔꯗꯤ ꯃꯥ ꯍꯥꯏꯅ ꯇꯉꯥꯏ ꯐꯗꯅ ꯑꯃꯨꯛ ꯍꯜꯂꯛꯑꯒ ꯕꯕꯥ ꯊꯤꯟꯕꯤꯔꯨꯔꯥ ꯍꯥꯏꯌꯦ꯫ ꯑꯗꯨ ꯑꯣꯏꯔꯁꯨ ꯕꯕꯥꯗꯣ ꯒꯥꯔꯤ ꯃꯆꯥ ꯊꯧꯔ ꯂꯥꯛꯑꯣ ꯍꯥꯏ, ꯅꯄꯥꯗꯣ ꯑꯣꯏꯅ ꯍꯥꯏꯔꯣ ꯍꯥꯏꯕ, ꯑꯩꯅ ꯑꯗꯨꯒꯤ ꯃꯦꯁꯦꯖ ꯊꯥꯔꯤ ꯀꯥꯟꯗ꯫ ꯒꯥꯔꯤ ꯃꯆꯥ ꯊꯧ ꯊꯧꯏꯗ꯫ ꯌꯥꯒꯗ꯭ꯔꯥ? ꯌꯥꯏꯌꯦ, ꯀꯩꯁꯨ ꯇꯧꯔꯣꯏ꯫ ꯂꯧꯔꯨꯆꯣ ꯍꯥꯏꯕ꯭ꯔꯕ? ꯂꯧꯔꯨꯔꯅꯨ, ꯌꯥꯅꯤ ꯀꯩꯅꯣꯗ ꯑꯗꯨꯝ, ꯁꯤ ꯀꯩꯅꯣꯁꯤꯗ ꯑꯃꯨꯛ ꯊꯤꯟꯖꯤꯟꯈꯤꯕꯣ꯫ ꯑꯥ ꯇꯥꯟꯅ ꯆꯠꯁꯦ꯫ ꯀꯅꯥ ꯈꯪꯅꯤ? ꯃꯥꯂꯣꯝ ꯕꯖꯥꯔ ꯇꯥꯟꯅ ꯊꯣꯛꯇ ꯂꯩꯔꯝꯃꯦ꯫ ꯌꯨꯝ ꯈꯪꯗꯕꯗꯒꯤ ꯅꯨꯡꯗꯥꯡꯅꯦꯕ꯫ ꯅꯄꯥꯗ ꯑꯣꯏꯅ ꯐꯣꯟ ꯇꯧꯔꯣ꯫ ꯑꯗꯨꯅ ꯑꯁ, ꯄꯥꯎꯁꯦ ꯐꯥꯎꯅꯍꯧꯗ꯭ꯔꯦ꯫ ꯑꯩꯈꯣꯏ ꯂꯣꯂꯟꯗꯤ ꯃꯥ ꯃꯃꯥꯟꯅꯕ ꯕꯣꯜ ꯁꯥꯟꯅ ꯆꯠꯈꯤꯕ ꯍꯥꯏꯇꯥꯔꯦꯀꯣ꯫ ꯑꯗꯨ ꯁꯥꯟꯅꯕ ꯆꯠꯄ ꯂꯣꯏꯔꯒ ꯃꯥꯒꯤ ꯇꯣꯉꯥꯟꯕ ꯄ꯭ꯂꯥꯟ ꯑꯃ ꯂꯩ ꯂꯩꯔꯝꯃꯦꯕꯀꯣ꯫ ꯑꯗꯨ ꯂꯣꯂꯟ ꯌꯥꯎꯔꯔꯣꯏ꯫ ꯑꯩꯈꯣꯏ ꯃꯥꯝꯃꯗꯣ ꯂꯥꯛꯑꯣꯅ ꯍꯥꯏꯈ꯭ꯔꯦ꯫ ꯑꯗꯨꯅꯤꯀꯣ ꯍꯥꯏꯅꯔꯤꯁꯦ꯫ ꯑꯗꯨꯅ ꯍꯋꯥꯏ ꯀꯪꯇꯛ ꯀꯣ, ꯁꯤꯁꯤꯃ ꯂꯩꯔꯦ꯫ ꯍꯥꯎꯅꯤꯍꯦ꯫ ꯇꯤꯟ ꯇꯥꯔꯦ꯫ ꯕꯣꯔꯥ ꯑꯃ ꯍꯧꯖꯔꯅꯤ꯫ ꯃꯣꯏꯒꯤ ꯁꯤꯡꯖꯨꯒ ꯊꯥꯡꯖꯤꯡꯒ ꯑꯗꯨꯒ ꯁꯣꯏꯖꯤꯟ ꯏꯔꯣꯝꯕ ꯑꯃꯒꯀꯣ꯫ ꯌꯥꯏꯗ, 6:30, 7 ꯈꯔ ꯍꯦꯜꯂꯞꯄ ꯆꯥꯔꯁꯨ ꯌꯥꯏꯌꯦ꯫ 6:30 ꯇꯥꯗ ꯉꯥꯏꯔꯤ꯫ ꯑꯗꯨꯅꯤꯀꯣ, ꯑꯗꯨꯅ ꯉꯥ ꯊꯣꯡꯕꯒꯨꯝꯕ ꯀꯩꯝꯇ ꯆꯥꯔꯒꯨꯝꯁꯦ ꯍꯥꯏꯔꯦ, ꯏꯆꯝ ꯆꯝꯕ ꯑꯣꯏꯅ ꯆꯥꯔꯁꯦ ꯍꯥꯏꯕꯗꯤ ꯐꯔꯦ꯫ ꯑꯗꯨ ꯑꯣꯏꯇꯥꯔꯗꯤ ꯑꯩꯈꯣꯏꯅꯁꯨ ꯄꯥꯝꯖꯕ ꯍꯋꯥꯏ ꯑꯃ ꯊꯣꯡꯉꯁꯤ, ꯃꯣꯏꯒꯤꯅ ꯏꯔꯣꯜꯂꯁꯤ, ꯑꯗꯨꯒ ꯕꯣꯔꯥ ꯑꯃ ꯊꯥꯗꯔꯁꯦ ꯍꯥꯏꯕꯗꯣ꯫ ꯑꯗꯨꯅ ꯃꯥꯝꯃ ꯌꯧꯔꯀꯥꯟꯗ ꯑꯣꯏꯅ ꯕꯣꯔꯥ ꯊꯥꯗꯔꯒꯦ꯫ ꯌꯥꯔꯝꯒꯅꯤꯅꯦ, ꯁꯨꯝ ꯄꯥꯅ ꯇꯧꯗꯗꯤꯕꯀꯣ꯫ ꯁꯤꯗꯤ ꯌꯥꯝꯃꯅꯤ, ꯍꯥꯟꯅ ꯄꯥ ꯄꯥꯅ ꯀꯣ ꯇꯧꯗꯗꯤꯕꯀꯣ꯫ ꯑꯍꯥꯟꯕꯒꯤ ꯊꯥꯗꯕ ꯕꯣꯔꯥꯁꯤꯗꯤꯅꯦ ꯍꯦꯛꯇ ꯀꯥꯏ, ꯍꯦꯛꯇ ꯌꯥꯗꯦꯀꯣ꯫ ꯃꯩ ꯐꯅ ꯀꯨꯏ ꯄꯤꯊꯔꯁꯨ꯫ ꯁꯤꯗꯤ ꯀꯣ ꯊꯣꯡꯕ ꯂꯣꯏꯔꯦ꯫ ꯑꯗꯨꯅ ꯑꯩ ꯈꯨꯠ ꯍꯥꯝꯗꯣꯛꯑꯒ ꯆꯥꯛ ꯆꯥꯐꯝꯗ ꯑꯣꯏꯅ ꯐꯝꯃꯒꯦ꯫ ꯍꯥꯟꯅ ꯄꯨꯊꯣꯛꯆꯔꯒꯦꯀꯣ꯫ ꯐꯤꯅꯤꯁꯤꯡ ꯃꯥꯅ ꯇꯧꯁꯟꯕ ꯍꯥꯏꯇꯥꯔꯦꯅꯦꯀꯣ꯫ ꯍꯥꯏꯔꯝꯃꯦ, ꯍꯥꯏꯔꯝꯃꯦ꯫ ꯀꯩꯊꯦꯜ ꯃꯌꯥꯏꯗ ꯀꯕꯣꯛ ꯀꯕꯥ ꯌꯣꯟꯕꯗꯣ꯫ ꯑꯗꯨꯅ ꯌꯨꯝꯗ ꯑꯣꯏꯅ ꯆꯥꯔꯨꯔꯒꯦꯕ꯫ ꯌꯨꯝꯗ ꯑꯣꯏꯅ ꯆꯥꯎ꯫ ꯏꯝꯐꯥꯜꯗ ꯂꯩꯕ ꯌꯥꯗꯦ꯫ ꯀꯩꯅꯣꯗ ꯁꯤꯜꯂꯝꯃꯤ꯫ ꯑꯁ, ꯑꯩ ꯆꯥꯛꯁꯦ ꯌꯥꯝꯃꯤꯍꯦ꯫ ꯌꯥꯝꯃꯤ ꯁꯤꯁꯦ꯫ ꯂꯦꯝꯕꯁꯨ ꯈꯔ ꯏꯅꯥꯎꯒꯤ ꯑꯣꯏ ꯌꯥꯔꯅꯤ꯫ ꯂꯣꯂꯪꯒꯤ ꯍꯥꯞꯄꯤꯈ꯭ꯔꯦ꯫ ꯂꯣꯂꯪꯒꯤꯗꯤ ꯐꯖꯕ ꯍꯥꯞꯈ꯭ꯔꯕꯅꯦ꯫ ꯏꯕꯥꯏꯆꯧꯒꯤ꯫ ꯅꯠꯇꯦ, ꯅꯣꯏ, ꯅꯠꯇꯦ, ꯕꯣꯔꯥꯗꯣ ꯀꯩꯅꯣꯅꯦ꯫ ꯕꯣꯔꯥꯗꯤ ꯍꯩꯕꯅꯦ, ꯅꯪꯒꯤꯗꯤ ꯆꯥꯗ꯭ꯔꯤꯀꯣ ꯍꯥꯏꯕ, ꯕꯤꯂꯥꯁꯀꯤ꯫ ꯑꯗꯣ ꯈꯔ ꯈꯔ ꯂꯣꯏꯔꯝꯗꯥꯏꯗꯗꯤ ꯑꯗꯨꯝ ꯐꯔꯛ ꯇꯥꯕ ꯑꯗꯨꯝ ꯌꯥꯎꯕꯅꯦ꯫ ꯊꯥꯎ ꯀꯣꯟꯅꯔꯛꯇꯕꯒꯤ꯫ ꯑꯂꯨꯒꯤ ꯑꯣꯏꯅ ꯍꯥꯞꯄꯝꯃꯦ꯫ ꯅꯪ ꯆꯥꯛꯇꯤ ꯀꯥꯏ ꯑꯣꯏꯗꯣꯏꯕ? ꯑꯁꯤ ꯂꯩꯔꯝꯃꯣ꯫ ꯁꯤ ꯑꯩꯒꯤꯔꯥ? ꯑꯣ꯫ ꯆꯥꯔꯁꯤ꯫ ꯍꯥꯎꯔꯕꯣ? ꯀꯔꯤ ꯍꯥꯎꯔꯕ? ꯅꯥꯕꯨꯡ ꯂꯥꯎ꯫ ꯑꯗꯨꯗ ꯅꯪ ꯆꯥꯅꯦꯅ ꯀꯥꯡꯇꯛꯀ ꯊꯣꯡꯖꯩꯅꯦ, ꯑꯗꯣ ꯅꯪ ꯆꯥꯕꯤꯗ꯭ꯔꯦꯗꯣ꯫ ꯐꯝꯃꯨ ꯂꯥꯎ꯫ ꯑꯩ ꯀꯩꯝ ꯈꯪꯗꯦ, ꯑꯩꯈꯣꯏ ꯃꯥꯅ ꯄꯨꯔꯥ ꯂꯣꯏꯔꯀꯥꯟꯗ꯫ ꯑꯗꯨ ꯅꯣꯏ ꯃꯥꯁꯨ ꯈꯪꯗꯕꯅꯤ꯫ ꯅꯣꯏ ꯃꯥꯁꯨ ꯈꯪꯗꯦꯗ, ꯅꯪꯅ ꯕꯣꯜ ꯁꯥꯟꯅꯕ ꯆꯪꯈ꯭ꯔꯀꯥꯟꯗꯅꯤ ꯍꯥꯏꯅꯩꯁꯦ꯫ ꯑꯗꯨꯒꯅꯦ, ꯑꯩꯈꯣꯏ ꯃꯥꯏꯔꯣꯡꯕꯤ ꯊꯣꯡꯕ ꯆꯥꯖꯅꯤ ꯇꯧꯕ, ꯅꯪ ꯌꯦꯡꯉ ꯊꯣꯡꯖ ꯊꯣꯡꯉꯤꯅꯤ꯫ ꯃꯥꯅꯦ, ꯅꯪ ꯃꯥꯏꯔꯣꯡꯕꯤꯁꯨ ꯉꯝꯃꯤ꯫ ꯍꯥꯎꯔꯦꯍꯦ, ꯍꯋꯥꯏꯁꯤꯗꯤ꯫ ꯍꯥꯎꯔꯦ꯫ ꯕꯣꯔꯥꯗꯣ ꯍꯥꯎꯕ꯭ꯔꯣ? ꯍꯥꯎ, ꯆꯥꯗ꯭ꯔꯤ꯫ ꯕꯣꯔꯥ ꯍꯥꯎ꯫ ꯍꯥꯎꯋꯦ꯫ ꯑꯣꯀꯦ꯫ ꯑꯗꯨꯅ ꯆꯥꯛ ꯇꯣꯛꯑꯦꯀꯣ꯫ ꯑꯩꯒꯤ ꯄꯨꯈꯝꯗꯤ ꯁꯤꯗ ꯏꯟꯖꯟꯈ꯭ꯔꯦ꯫ ꯁꯤꯠ ꯅꯥꯜꯂꯦ꯫ ꯍꯋꯥꯏ ꯊꯣꯡꯕ ꯌꯥꯝ ꯊꯤ ꯍꯥꯎꯔꯦꯀꯣ꯫ ꯀꯪꯇꯛ ꯕꯣꯔꯥꯗꯨꯒ ꯏꯁꯥꯅ ꯍꯧꯖꯕꯅꯤꯅ ꯑꯇꯩ ꯍꯥꯎꯇ꯭ꯔꯁꯨ ꯑꯩꯅ ꯍꯥꯎꯔꯗꯤ ꯂꯣꯏꯔꯦ, ꯌꯥꯔꯦꯀꯣ꯫